MS Purnima Enterprises presents Khapri International Manipuri Short Fiction Film Festival 2021. Organized by Ipak Films Production, Manipur, under the aegis of Film Forum Manipur. International festival ꯑꯃ ꯁꯤꯟꯕ ꯃꯇꯝꯗ ꯁꯦꯜ ꯆꯪꯏ, ꯄꯥꯡꯒꯜ ꯆꯪꯏ, ꯂꯧꯁꯤꯡ ꯆꯪꯏ꯫ ꯐꯦꯁꯇꯤꯚꯦꯜ ꯀꯃꯤꯇꯤ ꯃꯊꯟꯇꯅ ꯁꯤꯟꯕ ꯑꯣꯏꯊꯣꯛꯇꯦ꯫ ꯐꯦꯁꯇꯤꯚꯦꯜ ꯑꯁꯤꯕꯨ ꯃꯥꯏ ꯄꯥꯛꯅꯕ ꯍꯣꯠꯅꯔꯛꯄꯗ ꯇꯣꯉꯥꯟ ꯇꯣꯉꯥꯟꯕ ꯁꯦꯛꯁꯟ ꯀꯌꯥꯗꯒꯤ ꯃꯇꯦꯡ ꯀꯌꯥ ꯑꯃ ꯄꯤꯕꯤꯔꯛꯏ꯫ ꯃꯌꯥꯝꯕꯨ ꯈꯨꯔꯨꯝꯖꯔꯤ꯫ Khapri International Manipuri Short Film Fiction Festival 2021 ꯏꯐꯥꯛ ꯐꯤꯜꯝꯁꯅ ꯑꯣꯔꯒꯅꯥꯏꯖ ꯇꯧꯕꯤꯗꯨꯅ ꯁꯤꯟꯕꯤꯔꯛꯄꯁꯦ ꯑꯗꯨꯛꯀꯤ ꯃꯇꯤꯛ ꯊꯥꯒꯠꯆꯩ ꯑꯃꯁꯨꯡ ꯆꯥꯎꯊꯣꯛꯆꯩ꯫ ꯃꯔꯝꯗꯤ ꯀꯔꯤꯒꯤꯅꯣ ꯍꯥꯏꯕ ꯃꯇꯝꯗ, ꯍꯧꯖꯤꯛ ꯃꯅꯤꯄꯨꯔꯗ 2020ꯒꯤ ꯃꯥꯔꯆꯇꯒꯤ ꯑꯩꯈꯣꯏꯒꯤ ꯂꯣꯛꯗꯥꯎꯟꯒꯤ ꯐꯤꯕꯝ ꯂꯥꯛꯄ, ꯑꯗꯒꯤ ꯗꯦꯂꯤ ꯋꯦꯖꯦꯁ ꯋꯥꯔꯀꯔꯅ ꯋꯥꯕ, ꯑꯗꯒꯤ ꯃꯅꯤꯄꯨꯔꯗ ꯂꯩꯔꯤꯕ ꯐꯤꯕꯝ ꯃꯌꯥꯝꯅꯁꯨ ꯍꯦꯟꯅ ꯈꯪꯕꯤꯔꯦ꯫ ꯍꯥꯏꯗꯤ ꯀꯣꯚꯤꯗꯁꯤꯅ ꯄꯤꯔꯤꯕ ꯆꯩꯊꯦꯡꯁꯦ ꯑꯗꯨꯛꯀꯤ ꯃꯇꯤꯛ ꯋꯥꯡꯉꯦ ꯍꯥꯏꯇꯥꯔꯦ, ꯏꯁꯄꯤꯁꯦꯜꯂꯤ ꯏꯟ ꯃꯅꯤꯄꯨꯔ꯫ ꯀꯔꯤꯒꯤꯅꯣ ꯍꯥꯏꯕ ꯃꯇꯝꯗ, ꯍꯦꯜꯊꯀꯤ ꯐꯦꯁꯤꯂꯤꯇꯤꯁꯨ ꯌꯥꯝ ꯂꯩꯕ ꯅꯠꯇꯕ, ꯍꯥꯏꯕꯗꯤ ꯀꯣꯚꯤꯗ ꯅꯥꯗꯕ, ꯀꯣꯚꯤꯗ-19ꯒꯤ ꯆꯩꯊꯦꯡ, ꯍꯧꯖꯤꯛ ꯐꯤꯜꯝꯒꯤ ꯐꯦꯁꯇꯤꯚꯦꯜꯁꯤꯒꯤ ꯊꯤꯝꯁꯤꯁꯨ ꯀꯣꯚꯤꯗ-19ꯒꯤ ꯆꯩꯊꯦꯡ ꯍꯥꯏ꯫ ꯀꯣꯚꯤꯗ-19ꯒꯤ ꯆꯩꯊꯦꯡ ꯍꯥꯏꯕꯁꯤꯗ ꯀꯣꯚꯤꯗ-19 ꯅꯥꯗꯕ ꯑꯇꯣꯞꯄ ꯂꯥꯏꯅꯥ ꯅꯥꯕꯁꯨ ꯃꯌꯥꯝ ꯑꯃ ꯌꯥꯎꯔꯤꯕꯅꯦꯕ꯫ ꯁꯤꯒꯤ ꯆꯩꯊꯦꯡꯁꯦ ꯀꯣꯚꯤꯗꯅ ꯄꯤꯔꯤꯕꯅꯦꯕ꯫ ꯑꯗꯨ 2020ꯗꯒꯤ ꯄꯤꯔꯛꯄꯗꯨꯅ ꯍꯧꯖꯤꯛꯀꯤ 2021 ꯌꯧꯔꯁꯤꯐꯥꯎꯗ ꯑꯗꯨꯛꯀꯤ ꯃꯇꯤꯛ ꯍꯧꯖꯤꯛꯐꯥꯎ ꯄꯤꯔꯤ ꯍꯥꯏꯕ ꯇꯥꯏ꯫ ꯑꯗꯨꯅ ꯍꯧꯖꯤꯛ ꯄꯤꯔꯤꯕ ꯃꯇꯝꯁꯤꯗ ꯑꯩꯈꯣꯏꯒꯤ ꯏꯄꯥꯛ ꯐꯤꯜꯝꯁꯅ ꯁꯤꯟꯕꯤꯗꯨꯅ ꯁꯨꯃꯥꯏꯅ ꯑꯩꯈꯣꯏꯒꯤ ꯁꯣꯔꯠ ꯐꯤꯜꯝ ꯐꯦꯁꯇꯤꯚꯦꯜꯒ ꯁꯤꯜꯂꯛꯄꯁꯦ ꯑꯗꯨꯛꯀꯤ ꯃꯇꯤꯛ ꯊꯥꯒꯠꯆꯩ꯫ ꯃꯔꯝꯗꯤ ꯀꯔꯤꯒꯤꯅꯣ ꯍꯥꯏꯕ ꯃꯇꯝꯗ, ꯌꯦꯡꯕꯤꯌꯨ, ꯑꯩꯈꯣꯏ ꯃꯅꯤꯄꯨꯔꯗ ꯑꯥꯔꯠ ꯇꯧꯖꯔꯤꯕ, ꯑꯩꯈꯣꯏꯒꯤ art and sports are the powerhouse, ꯍꯥꯏꯗꯤ ꯃꯅꯤꯄꯨꯔꯁꯦ ꯑꯩꯈꯣꯏꯒꯤ ꯑꯥꯔꯠ ꯑꯦꯟ ꯁ꯭ꯄꯣꯔꯠꯁꯅ ꯁꯛ ꯇꯥꯛꯏꯕꯅꯦꯗꯤ ꯍꯥꯏꯌꯦꯕ, ꯌꯥꯝ ꯍꯥꯏꯌꯦ꯫ ꯍꯥꯏꯗꯤ ꯃꯐꯝ ꯈꯨꯗꯤꯡꯃꯛꯇ ꯑꯉꯝ ꯑꯊꯧꯁꯤꯡꯅꯁꯨ, ꯂꯤꯗꯔꯁꯤꯡꯅꯁꯨ ꯑꯩꯈꯣꯏ ꯃꯅꯤꯄꯨꯔꯁꯦ ꯑꯥꯔꯠ ꯑꯦꯟ ꯁ꯭ꯄꯣꯔꯠꯁꯅ ꯇꯥꯛꯏꯕꯁꯦ ꯑꯗꯨꯝ ꯍꯥꯏꯌꯦꯕ꯫ ꯑꯗꯨꯕꯨ ꯇꯁꯦꯡꯅ ꯋꯥꯔꯛꯑꯕ ꯃꯇꯝꯗ, ꯅꯨꯡꯉꯥꯏꯕꯗꯗꯤ ꯌꯥꯝ ꯅꯤꯡꯁꯤꯡꯉꯦ, ꯍꯥꯏꯕꯗꯤ ꯑꯥꯔꯠ ꯑꯦꯟ ꯁ꯭ꯄꯣꯔꯠꯁꯁꯦ, ꯍꯥꯏꯕꯗꯤ ꯌꯦꯡꯕꯤꯌꯨ, ꯑꯗꯨꯝ ꯑꯉꯝ ꯑꯊꯧꯁꯤꯡꯅ ꯏꯁꯩ ꯑꯃ ꯇꯧ ꯂꯥꯎ, ꯍꯦ, ꯖꯒꯣꯏ ꯑꯃ ꯁꯥꯎ ꯂꯥꯎ, ꯅꯠꯇ꯭ꯔꯒ ꯑꯦꯅꯤ ꯐꯤꯜꯗꯗꯤ ꯅꯨꯡꯉꯥꯏꯕ ꯇꯥꯏꯃꯤꯡꯗꯗꯤ ꯌꯥꯝꯅ ꯅꯤꯡꯁꯤꯡꯕꯤꯕ ꯍꯥꯏꯇꯥꯔꯦ꯫ ꯑꯗꯨꯕꯨ ꯋꯥꯔꯛꯄ ꯇꯥꯏꯃꯤꯡꯗꯗꯤ ꯒꯣꯔꯃꯦꯟꯒꯤ, ꯑꯩꯈꯣꯏ ꯇꯁꯦꯡꯅ ꯑꯦꯝꯄ꯭ꯂꯣꯏ ꯑꯣꯏꯔꯤꯕ ꯑꯥꯔꯇꯤꯁꯅ ꯈꯔ ꯑꯣꯏꯔꯦ, ꯃꯅꯤꯄꯨꯔꯗ ꯂꯩꯔꯤꯕ ꯁꯛ ꯇꯥꯛꯏꯕ ꯏꯚꯟ ꯏꯟꯇꯔꯅꯦꯁꯅꯦꯜ ꯑꯥꯔꯇꯤꯁ ꯐꯥꯎꯗ ꯒꯣꯔꯃꯦꯟ ꯑꯦꯝꯄ꯭ꯂꯣꯏ ꯅꯠꯇꯦ꯫ ꯑꯗꯨꯅ ꯍꯧꯖꯤꯛ ꯀꯣꯚꯤꯗꯀꯤ ꯆꯩꯊꯦꯡꯁꯤꯅ ꯂꯥꯛꯏꯕ ꯑꯥꯔꯇꯤꯁ ꯃꯌꯥꯝꯁꯤꯒꯤ ꯑꯋꯥꯕ ꯃꯌꯥꯝ ꯑꯃ, ꯍꯥꯏꯗꯤ ꯏꯚꯟ ꯃꯔꯛꯁꯤꯗ ꯑꯃꯨꯛ ꯑꯥꯔꯇꯤꯁ ꯈꯔꯗꯤ ꯑꯅꯥꯕꯒꯤ ꯆꯩꯊꯦꯡ ꯑꯃꯨꯛ ꯌꯥꯎꯁꯜꯂꯛꯏꯅꯤꯗꯣ꯫ ꯃꯣꯏꯗꯤ ꯅꯣꯡꯃꯒꯤ, ꯍꯥꯏꯕꯗꯤ ꯁꯨꯃꯥꯏꯅ, ꯀꯩ ꯍꯥꯏꯇꯥꯔꯦ, ꯐꯤꯂꯝꯗꯅꯤ ꯈꯪꯗꯦ, ꯂꯤꯂꯥꯗꯅꯤ ꯈꯪꯗꯦ, ꯊꯤꯌꯦꯇꯔꯗꯅꯤ ꯈꯪꯗꯦ, ꯇꯥꯟꯖꯔꯒ ꯂꯩꯖꯔꯝꯕꯗꯣ ꯀꯣꯚꯤꯗꯁꯤꯅ ꯀꯩꯝꯇ ꯃꯣꯏꯒꯤ ꯁꯦꯟ ꯊꯣꯛꯄꯒꯤ ꯂꯝꯕꯤ ꯂꯩꯇ꯭ꯔꯕꯅꯤꯅ, ꯍꯧꯖꯤꯛꯀꯤ ꯀꯩꯅꯣꯁꯦ, ꯃꯣꯏꯒꯤ ꯗꯦꯂꯤ ꯂꯥꯏꯐꯁꯦ, ꯃꯣꯏꯒꯤ ꯂꯥꯏꯐ ꯁ꯭ꯇꯥꯏꯜꯁꯦ ꯍꯤꯡꯅꯕ ꯍꯣꯠꯅꯕꯁꯦ ꯑꯗꯨꯛꯀꯤ ꯃꯇꯤꯛ ꯋꯥꯔꯦ꯫ ꯃꯔꯛꯁꯤꯗ ꯑꯅꯥꯕ ꯑꯃꯨꯛ ꯌꯥꯎꯁꯜꯂꯛꯄ꯫ ꯑꯗꯨꯅ ꯀꯣꯚꯤꯗꯀꯤ ꯆꯩꯊꯦꯡꯁꯦ ꯑꯗꯨꯛꯀꯤ ꯃꯇꯤꯛ ꯂꯩꯈ꯭ꯔꯦ, especially to the art lovers also, ꯑꯥꯔꯇꯤꯁꯁꯤꯡꯗꯁꯨ ꯌꯥꯝꯅ ꯑꯋꯥꯕ ꯂꯩꯔꯦ ꯍꯥꯏꯇꯥꯔꯦ꯫ ꯑꯗꯨꯅ ꯍꯧꯖꯤꯛ ꯀꯣꯚꯤꯗ-19ꯒꯤ ꯍꯧꯖꯤꯛꯀꯤ ꯆꯩꯊꯦꯡꯒꯤ ꯊꯤꯝꯁꯤꯗ ꯑꯩꯈꯣꯏꯒꯤ ꯏꯝꯄꯥꯛ ꯐꯤꯂꯝꯁꯇ ꯇꯧꯗꯨꯅ ꯑꯩꯈꯣꯏꯒꯤ ꯈꯥꯐ꯭ꯔꯤ International Manipuri Short Film Festival, ꯐꯦꯁꯇꯤꯚꯦꯜꯗ ꯇꯧꯔꯛꯄꯁꯦ, ꯑꯁꯤ ꯇꯁꯦꯡꯅ ꯑꯩꯈꯣꯏꯒꯤ ꯑꯥꯔꯇꯤꯁꯁꯤꯡꯕꯨ ꯌꯥꯝꯅ ꯌꯣꯛꯈꯠꯄ ꯑꯃ ꯑꯣꯏꯗꯣꯔꯤꯕ꯭ꯔꯥꯅ ꯈꯜꯂꯤ꯫ ꯃꯔꯝꯗꯤ ꯀꯔꯤꯒꯤꯅꯣ ꯍꯥꯏꯕ ꯃꯇꯝꯗ, ꯍꯧꯖꯤꯛ ꯗꯥꯏꯔꯦꯛꯇꯔꯁ ꯃꯌꯥꯝ ꯑꯃ, ꯏꯅꯣꯚꯦꯇꯤꯚ ꯑꯣꯏꯕ, ꯇꯦꯂꯦꯟꯇꯦꯗ ꯑꯣꯏꯕ ꯑꯥꯔꯇꯤꯁ ꯃꯌꯥꯝ ꯑꯃ ꯀꯣꯚꯤꯗ-19ꯁꯤꯅ ꯃꯔꯝ ꯑꯣꯏꯔꯀꯥꯟꯁꯤꯗ ꯃꯣꯏ ꯄꯨꯔꯥ ꯗꯥꯎꯟ ꯑꯣꯏꯈ꯭ꯔꯦ꯫ ꯂꯩꯔꯝꯃꯤꯕ ꯗꯥꯏꯔꯦꯛꯇꯔ ꯃꯌꯥꯝꯁꯤ, ꯂꯩꯔꯤꯕ, ꯑꯩꯈꯣꯏꯒꯤ ꯂꯩꯔꯝꯃꯤꯕ ꯐꯥꯎꯔꯤꯕ ꯗꯥꯏꯔꯦꯛꯇꯔ, ꯑꯗꯩꯗꯤ ꯂꯥꯏꯛ ꯐꯦꯃꯁ ꯗꯥꯏꯔꯦꯛꯇꯔꯁ ꯃꯌꯥꯝꯁꯤꯁꯨ ꯃꯣꯏꯁꯨ ꯇꯟꯊꯔꯛꯄꯒꯤ, ꯃꯣꯏꯒꯤ ꯂꯩꯔꯝꯃꯤꯕ ꯏꯅꯔꯖꯦꯇꯤꯛꯇꯣ ꯍꯟꯗꯛꯀꯤ ꯂꯥꯏꯅꯥꯁꯤꯅ ꯃꯔꯝ ꯑꯣꯏꯔꯒ ꯌꯥꯝꯅ ꯁꯣꯟꯊꯕꯒꯤ ꯇꯥꯏꯞꯇ ꯎꯕ ꯍꯥꯏꯇꯥꯔꯦ꯫ ꯁꯤꯒꯤ ꯊꯕꯛꯁꯤ ꯁꯣꯟꯊꯕ ꯌꯥꯕ ꯅꯠꯇꯦꯗꯣ, ꯏꯅꯔꯖꯦꯇꯤꯛ ꯑꯣꯏꯒꯗꯕꯅꯤ꯫ ꯑꯗꯨꯅ ꯍꯧꯖꯤꯛꯀꯤ ꯂꯥꯛꯏꯕ ꯍꯟꯗꯛꯀꯤ ꯁꯣꯔꯠ ꯐꯤꯜꯝ ꯐꯦꯁꯇꯤꯚꯦꯜꯁꯤꯗ ꯑꯅꯧꯕ ꯇꯦꯂꯦꯟꯇꯦꯗ ꯑꯥꯔꯇꯤꯁ ꯃꯌꯥꯝꯁꯨ ꯑꯩꯈꯣꯏꯒꯤ ꯗꯦꯕꯂꯞ ꯇꯧꯕꯒꯤ ꯃꯇꯝꯁꯨ ꯐꯪꯉꯦ꯫ ꯑꯗꯨ ꯃꯊꯛꯇ ꯑꯃꯨꯛ ꯑꯔꯤꯕ ꯗꯥꯏꯔꯦꯛꯇꯔ ꯃꯌꯥꯝꯗꯨꯁꯨ ꯅꯠꯇ꯭ꯔꯒ ꯑꯔꯤꯕ ꯑꯥꯔꯇꯤꯁ ꯃꯌꯥꯝꯗꯨꯁꯨ ꯑꯩꯈꯣꯏꯒꯤ ꯅꯧꯅ ꯑꯩꯈꯣꯏꯒꯤ ꯏꯅꯔꯖꯥꯏꯁ ꯇꯧꯔꯒ, ꯑꯩꯈꯣꯏ ꯔꯤꯚꯥꯏꯚ ꯇꯧꯔꯒ ꯑꯅꯧꯕ ꯑꯣꯏꯅ ꯍꯤꯡꯒꯠꯂꯛꯄꯒꯤ ꯃꯇꯝ ꯑꯃꯁꯨ ꯐꯪꯉꯦ ꯍꯥꯏꯇꯥꯔꯦ꯫ ꯑꯗꯨꯅ ꯁꯤꯒꯤ ꯐꯦꯁꯇꯤꯚꯦꯜꯁꯦ ꯇꯁꯦꯡꯅ ꯌꯥꯝ ꯇꯉꯥꯏ ꯐꯗ꯭ꯔꯕ ꯑꯩꯈꯣꯏꯒꯤ ꯐꯦꯁꯇꯤꯚꯦꯜꯅꯤ꯫ ꯑꯗꯨꯅ ꯁꯤꯗ ꯃꯌꯥꯝꯁꯨ ꯄꯨꯂꯞ ꯁꯔꯨꯛ ꯌꯥꯍꯟꯅꯤꯡꯉꯤ꯫ ꯑꯩ ꯏꯁꯥꯁꯨ ꯑꯩꯈꯣꯏꯒꯤ ꯃꯥꯏꯄꯥꯅ, ꯑꯩꯒꯤ ꯀꯝꯄꯅꯤꯅ ꯑꯩꯈꯣꯏꯒꯤ ꯃꯦꯟ ꯁ꯭ꯄꯣꯟꯁꯔ ꯇꯧꯔꯒ ꯌꯥꯎꯖꯕꯅꯦ꯫ ꯃꯔꯝꯗꯤ ꯀꯔꯤꯒꯤꯅꯣ ꯍꯥꯏꯕ ꯃꯇꯝꯗ, ꯑꯩꯈꯣꯏꯅ ꯍꯧꯖꯤꯛ ꯇꯧꯔꯛꯏꯕ ꯊꯕꯛꯁꯤꯁꯨ, ꯏꯄꯥꯛ ꯐꯤꯜꯝꯁꯅ ꯇꯧꯔꯛꯏꯕꯁꯤꯁꯨ ꯌꯥꯝ ꯊꯥꯒꯠꯆꯩ꯫ ꯑꯗꯣ ꯏꯄꯥꯛ ꯐꯤꯜꯝꯁ ꯍꯥꯏꯕ ꯕ꯭ꯔꯦꯟꯁꯦ ꯃꯃꯥꯡꯗ ꯑꯩꯁꯦ, ꯕꯤꯐꯣꯔ ꯁꯝ ꯌꯔꯁ, ꯑꯩ ꯇ꯭ꯔꯤꯄꯨꯔꯥꯗ ꯃꯥꯒꯤ ꯐꯤꯜꯝ, ꯑꯩꯈꯣꯏ ꯏꯄꯥꯛ ꯐꯤꯜꯝꯁꯀꯤ ꯕꯦꯅꯔ ꯃꯈꯥꯗꯁꯨ ꯑꯩ ꯐꯤꯜꯝ ꯈꯔ ꯀꯨꯝꯖꯩ꯫ ꯀꯨꯝꯖꯕꯁꯤꯗ ꯀꯃꯥꯏꯅ ꯇꯧꯒꯦ ꯍꯥꯏꯕ ꯃꯇꯝꯗ, ꯑꯦꯕ꯭ꯔꯤ ꯏꯄꯥꯛ ꯐꯤꯜꯝꯁꯅ ꯄꯥꯏꯈꯠꯂꯛꯄꯁꯦ ꯑꯩꯈꯣꯏꯒꯤ ꯌꯥꯝꯅ ꯑꯩꯈꯣꯏ ꯃꯅꯤꯄꯨꯔꯤꯅꯦꯁ ꯍꯥꯏꯇꯥꯔꯦ, ꯌꯥꯝꯅ ꯏꯟꯗꯤꯖꯤꯅꯁ ꯑꯣꯏꯕ, ꯑꯩꯈꯣꯏꯒꯤ, ꯐꯣꯔ ꯑꯦꯛꯖꯥꯝꯄꯜ ꯍꯥꯏꯔꯁꯦ, ꯐꯤꯜꯝꯗꯁꯨ ꯅꯝꯃꯁꯨ ꯑꯩꯈꯣꯏꯒꯤ ꯃꯩꯇꯩ ꯀꯝꯃ꯭ꯌꯨꯅꯤꯇꯤ ꯃꯄꯥꯟꯗ ꯂꯩꯔꯤꯕ ꯇ꯭ꯔꯤꯄꯨꯔꯥꯗꯅꯤ ꯈꯪꯗꯦ, ꯕꯪꯒ꯭ꯂꯥꯗꯦꯁꯇꯅꯤ ꯈꯪꯗꯦ, ꯂꯩꯔꯤꯕ ꯃꯌꯥꯝꯁꯤꯒ ꯑꯩꯈꯣꯏ ꯍꯧꯖꯤꯛ ꯂꯩꯔꯤꯕ ꯃꯅꯤꯄꯨꯔꯗ ꯂꯩꯔꯤꯕ ꯃꯩꯇꯩ ꯏꯆꯥꯁꯤꯡꯁꯤꯒ ꯂꯣꯏ ꯄꯨꯟꯁꯤꯟꯅꯕꯒꯤ, ꯒꯦꯠ ꯇꯨꯒꯦꯗꯔ ꯇꯧꯕꯒꯤ ꯇꯥꯏꯃꯤꯡꯁꯦ ꯑꯗꯨꯝ ꯏꯄꯥꯛ ꯐꯤꯂꯝꯁꯅ ꯁꯤꯜꯂꯒ ꯂꯥꯛꯄ ꯍꯥꯏꯇꯥꯔꯦ꯫ ꯑꯩꯈꯣꯏꯅ ꯎꯗꯕ ꯐꯤꯂꯝ ꯅꯝꯕꯕꯨꯗꯤ ꯆꯠꯆꯕꯩ ꯋꯥꯅꯤ ꯇ꯭ꯔꯤꯄꯨꯔꯥꯗ, ꯑꯗꯨꯕꯨ ꯎꯔꯤꯕꯗꯤ ꯀꯩꯅꯣ? ꯑꯗꯨ ꯂꯩꯔꯤꯕ ꯑꯦꯟꯚꯥꯏꯔꯟꯃꯦꯟ ꯃꯌꯥꯝꯗꯣ ꯑꯩꯈꯣꯏꯅ ꯎꯔꯛꯄ, ꯑꯩꯈꯣꯏꯒꯤ ꯏꯆꯤꯟ ꯏꯅꯥꯎ ꯃꯌꯥꯝ ꯑꯃ ꯂꯩꯔꯤꯀꯣ ꯍꯥꯏꯕꯁꯦ ꯏꯄꯥꯛ ꯐꯤꯂꯝꯁꯅ ꯇꯥꯛꯈꯤꯕ ꯑꯩꯉꯣꯟꯗ, ꯑꯦꯁ ꯑꯦ ꯑꯦꯛꯇꯔ ꯑꯣꯏꯅ ꯆꯠꯆꯔꯨꯕ ꯀꯥꯟꯗ꯫ ꯑꯗꯨꯃꯥꯏꯅ ꯏꯟꯗꯤꯖꯤꯅꯁ ꯑꯣꯏꯕ ꯑꯩꯈꯣꯏ ꯁꯤꯡꯖꯨ ꯐꯦꯁꯇꯤꯚꯦꯜ ꯇꯧꯗꯅ, ꯑꯩꯈꯣꯏ ꯄꯣꯠ, ꯍꯥꯏꯗꯤ ꯑꯩꯈꯣꯏꯒꯤ ꯀꯜꯆꯔ ꯑꯣꯏꯕ ꯃꯌꯥꯝꯁꯦ ꯑꯩꯈꯣꯏ ꯏꯄꯥꯛ ꯐꯤꯂꯝꯁꯅ ꯄꯨꯊꯣꯛꯄ ꯍꯥꯏꯇꯥꯔꯦ꯫ ꯑꯗꯨꯅ ꯁꯝꯂꯞꯅ ꯍꯥꯏꯔꯕꯗ ꯑꯩꯈꯣꯏꯒꯤ ꯏꯄꯥꯛ ꯐꯤꯂꯝꯁꯀꯤ ꯕ꯭ꯔꯦꯟꯁꯦ ꯑꯗꯨꯝ ꯑꯩꯈꯣꯏꯒ ꯆꯠꯃꯤꯟꯅꯕꯗ ꯌꯥꯝ ꯆꯥꯎꯊꯣꯛꯆꯕ ꯄꯣꯛꯄ, ꯃꯣꯏꯅ ꯇꯧꯔꯛꯄ ꯊꯕꯛꯁꯦ ꯑꯩꯈꯣꯏꯅꯁꯨ ꯍꯥꯏꯗꯤ ꯑꯦꯅꯤ ꯊꯕꯛꯇ ꯁꯞꯄꯣꯔꯠ ꯇꯧꯅꯤꯡꯕ ꯑꯃꯁꯨ ꯑꯣꯏꯕ ꯍꯥꯏꯇꯥꯔꯦ꯫ ꯑꯗꯨꯅ ꯍꯧꯖꯤꯛ ꯂꯥꯛꯏꯕ ꯁꯣꯔꯠ ꯐꯤꯂꯝ ꯐꯦꯁꯇꯤꯚꯦꯜꯗꯁꯨ ꯃꯌꯥꯝ ꯄꯨꯂꯞ ꯁꯞꯄꯣꯔꯠ ꯇꯧꯍꯟꯅꯤꯡꯉꯦ꯫ ꯃꯔꯝꯗꯤ ꯀꯔꯤꯒꯤꯅꯣ ꯍꯥꯏꯕ ꯃꯇꯝꯗ ꯑꯥꯔꯇꯤꯁꯁꯦ ꯑꯗꯨꯛꯀꯤ ꯃꯇꯤꯛ ꯋꯥꯔꯕꯅꯦ꯫ ꯑꯥꯔꯇꯤꯁꯁꯦ ꯄꯨꯊꯣꯛꯅꯤꯡꯕꯗꯤ ꯍꯥꯏꯌꯦ꯫ ꯑꯩ ꯃꯄꯥꯟꯗ ꯆꯠꯂꯨꯕ ꯀꯥꯟꯗ, ꯁꯝ ꯁ꯭ꯇꯦꯠꯁꯇ ꯆꯠꯂꯨꯕ ꯀꯥꯟꯗ, ꯀꯩ ꯍꯥꯏ, "ꯅꯣꯏ ꯃꯅꯤꯄꯨꯔꯒꯤ ꯄꯤꯄꯜ ꯃꯌꯥꯝꯁꯦ ꯌꯥꯝ ꯇꯦꯂꯦꯟꯇꯦꯠ ꯑꯣꯏꯀꯣꯅ" ꯍꯥꯏꯌꯦꯕ꯫ ꯇꯦꯂꯦꯟꯇꯦꯠ ꯑꯣꯏꯕꯁꯦ ꯀꯗꯥꯏꯗꯅꯣ ꯐꯥꯖꯤꯜꯂ ꯊꯝꯕ ꯑꯃ ꯌꯥꯎꯔꯦ ꯃꯣꯏꯁꯦ, ꯄ꯭ꯂꯦꯠꯐꯣꯝꯁꯦ꯫ ꯑꯗꯨꯅ ꯄꯤꯗꯕ, ꯄ꯭ꯂꯦꯠꯐꯣꯝꯁꯦ ꯌꯥꯝꯅ ꯐꯪꯗꯕ ꯍꯥꯏꯇꯥꯔꯦ꯫ ꯑꯗꯨꯅ ꯄ꯭ꯂꯦꯠꯐꯣꯝꯁꯦ ꯁꯤꯒꯨꯝꯕ ꯑꯩꯈꯣꯏꯒꯤ ꯀꯣꯚꯤꯗ-19ꯒꯤ ꯆꯩꯊꯦꯡ ꯑꯁꯤꯗ ꯑꯩꯈꯣꯏꯒꯤ ꯃꯌꯥꯝꯗ ꯑꯦꯋꯦꯔꯅꯦꯁ ꯑꯣꯏꯕ ꯊꯤꯝ ꯑꯃ ꯄꯨꯈꯠꯂꯦ ꯍꯥꯏꯔꯀꯥꯟꯗ ꯑꯥꯔꯇꯤꯁ ꯃꯌꯥꯝꯗꯨꯁꯨ ꯗꯦꯕꯂꯞ ꯑꯣꯏꯕꯒꯤ ꯑꯃ ꯇꯥꯟꯖꯥ ꯑꯃ ꯐꯪꯕꯁꯦ ꯁꯤ ꯌꯥꯝ ꯆꯥꯎꯊꯣꯛꯆꯩ꯫ ꯑꯗꯨꯅ ꯁꯤꯒꯨꯝꯕ ꯑꯐꯕ ꯊꯕꯛꯇ ꯁꯞꯄꯣꯔꯠ ꯇꯧꯔꯣꯏꯗꯕ ꯀꯅꯥ ꯌꯥꯎꯕꯒꯦ? ꯑꯩꯅ ꯌꯥꯎꯖꯔꯤꯁꯦ, ꯃꯦꯟ ꯁ꯭ꯄꯣꯟꯁꯔ ꯑꯣꯏꯖꯔꯤꯕ ꯑꯩꯈꯣꯏꯅ ꯌꯥꯎꯖꯔꯤꯕꯁꯦ, ꯑꯩꯒꯤꯗꯤ ꯑꯩꯒꯤ ꯑꯣꯏꯅ ꯆꯥꯎꯊꯣꯛꯆꯩ ꯍꯥꯏ꯫ ꯁꯤꯒꯨꯝꯕ ꯐꯦꯁꯇꯤꯚꯦꯜ ꯑꯃꯗ ꯑꯩꯅ ꯑꯩꯈꯣꯏꯒꯤ ꯕ꯭ꯔꯦꯟ ꯑꯃ, ꯃꯩꯄꯥꯅ ꯕ꯭ꯔꯦꯟ ꯑꯃ ꯇꯞꯄ ꯐꯪꯖꯔꯤꯁꯦ ꯑꯩꯈꯣꯏꯒꯤ ꯌꯥꯝꯅ ꯂꯥꯏꯕꯛ ꯐꯕꯅꯦ꯫ ꯑꯗꯨ ꯃꯇꯨꯡ ꯇꯥꯔꯛꯄꯗꯁꯨ ꯑꯗꯨꯝ ꯁꯞꯄꯣꯔꯠ ꯇꯧꯒꯅꯤ꯫ ꯑꯗꯨꯒ ꯍꯧꯖꯤꯛ ꯂꯩꯔꯤꯕ ꯃꯅꯤꯄꯨꯔꯤꯒꯤ ꯑꯥꯔꯇꯤꯁ ꯃꯌꯥꯝꯁꯦ ꯑꯃꯨꯛꯇꯪ ꯍꯦꯟꯅ ꯌꯣꯛꯈꯠꯁꯤ꯫ ꯑꯥꯔꯇꯤꯁꯅ, ꯑꯥꯔꯠꯅ, ꯁ꯭ꯄꯣꯔꯠꯁꯅ ꯑꯩꯈꯣꯏ ꯃꯅꯤꯄꯨꯔꯒꯤ ꯁꯛ ꯇꯥꯛꯑꯦ ꯍꯥꯏꯕꯁꯦ ꯆꯤꯟꯗꯇꯪ ꯅꯠꯇꯅ ꯊꯕꯛꯅ ꯇꯥꯛꯁꯤ꯫ ꯑꯗꯨꯒ ꯃꯇꯨꯡ ꯇꯥꯔꯛꯄꯗꯁꯨ ꯑꯩꯈꯣꯏꯒꯤ ꯃꯅꯤꯄꯨꯔꯒꯤ ꯑꯥꯔꯇꯤꯁ ꯃꯌꯥꯝꯁꯦ, ꯏꯟꯇꯔꯅꯦꯁꯅꯦꯜꯂꯤ ꯑꯥꯔꯇꯤꯁ ꯃꯌꯥꯝꯁꯦ, ꯅꯦꯁꯅꯦꯜ ꯑꯥꯔꯇꯤꯁ ꯃꯌꯥꯝꯁꯦ, ꯑꯩꯈꯣꯏꯒꯤ ꯂꯣꯀꯦꯜ ꯑꯥꯔꯇꯤꯁ ꯃꯌꯥꯝꯁꯦ ꯃꯌꯥꯝ ꯃꯃꯥꯡꯗ ꯍꯦꯟꯅ ꯁꯛ ꯇꯥꯛꯄ, ꯑꯗꯨꯒ ꯃꯣꯏꯗ ꯐꯪꯐꯝ ꯊꯣꯛꯄ ꯑꯁꯦꯡꯕ ꯏꯖꯠ ꯍꯥꯏꯇꯥꯔꯦ, ꯏꯖꯠꯁꯦ ꯑꯩꯈꯣꯏꯒꯤ ꯆꯤꯟꯗ ꯑꯗꯨꯝ ꯋꯥ ꯍꯥꯏꯕ ꯍꯥꯏꯇꯥꯔꯦ, ꯑꯗꯨ ꯅꯠꯇꯕ ꯑꯁꯦꯡꯕ ꯃꯣꯏꯒꯤ ꯐꯪꯐꯝ ꯊꯣꯛꯄ ꯄꯣꯔꯗꯝꯁꯦ ꯐꯪꯅꯕ ꯍꯣꯠꯅꯕꯗ ꯑꯩꯈꯣꯏ ꯃꯌꯥꯝ ꯄꯨꯂꯞ ꯍꯣꯠꯅꯃꯤꯟꯅꯁꯤ ꯍꯥꯏꯔꯒ ꯈꯨꯔꯨꯝꯖꯔꯤ꯫ Thank you so much. ꯍꯧꯖꯤꯛ ꯃꯌꯥꯝꯅ ꯎꯅꯕꯤꯈ꯭ꯔꯦ ꯐꯦꯁꯇꯤꯚꯦꯜ ꯑꯁꯤꯒꯤ ꯃꯦꯟ ꯁ꯭ꯄꯣꯟꯁꯔ ꯁꯔ ꯃꯍꯦꯁ ꯊꯧꯅꯥꯎꯖꯝ꯫ ꯐꯦꯁꯇꯤꯚꯦꯜ ꯑꯁꯤꯒꯤ ꯑꯦꯋꯥꯔꯗ ꯁꯦꯔꯦꯃꯅꯤ ꯂꯥꯛꯂꯤꯕ ꯐꯦꯕ꯭ꯔꯨꯋꯥꯔꯤꯒꯤ 21, ꯏꯟꯇꯔꯅꯦꯁꯅꯦꯜ ꯃꯥꯗꯔ ꯂꯦꯡꯒ꯭ꯋꯦꯖ ꯗꯦ ꯅꯨꯃꯤꯠ ꯑꯁꯤꯗ ꯁꯨꯡꯁꯣꯏ ꯁꯣꯏꯗꯅ ꯄꯥꯡꯊꯣꯛꯆꯒꯅꯤ꯫ Venue, Meipal Venue, Palace Compound, Imphal. Main sponsor, Maipa Venue. Sponsored by Oinam Roman. Co-sponsored by Itin Computerized Eye Testing and Eye Care Center, Thoubal. And North East India Security Service, Imphal. Online media partner, Ipak Media.